ꯚꯥꯏ, ꯌꯣꯡꯆꯥꯛ ꯏꯔꯣꯟꯕꯒ ꯇꯟꯒ ꯀꯣꯠꯂ ꯆꯥꯕꯒꯤ ꯃꯍꯥꯎꯁꯤꯗꯤ ꯂꯩꯇ꯭ꯔꯦꯍꯦ꯫" "ꯑꯁ, ꯅꯪꯁꯨ ꯑꯣꯟꯊꯣꯛ ꯑꯣꯟꯊꯣꯛꯄ, ꯌꯣꯡꯆꯥꯛ ꯏꯔꯣꯟꯕꯒ ꯇꯟꯒꯕꯨ ꯀꯅꯥꯅ ꯀꯣꯠꯂ ꯆꯥꯅꯕꯅꯣ? ꯅꯪꯅ ꯍꯦꯛ ꯉꯥꯡꯊꯣꯔꯛꯄꯁꯤꯗ ꯍꯥꯏꯕ꯫ ꯁꯦ, ꯑꯗꯨꯒꯤ ꯁꯔꯨꯛꯄꯨꯗꯤꯅꯦ, ꯂꯝꯁꯥꯡ ꯆꯠꯄꯗ ꯋꯥꯗꯅꯕ ꯍꯟꯗꯛ ꯆꯥꯗꯣꯡꯗ ꯊꯣꯛꯈꯤꯕ ꯂꯥꯏꯕꯛ ꯊꯤꯔꯕ ꯊꯧꯗꯣꯛꯇꯣ, ꯑꯗꯨꯒꯤ ꯃꯇꯨꯡꯗꯅꯦ, ꯋꯥꯠꯁꯑꯞꯇ ꯅꯨꯡꯉꯥꯏꯔꯕ ꯋꯥꯔꯤ ꯃꯇꯦꯛ ꯑꯃꯈꯛ ꯐꯅꯤ ꯁ꯭ꯇꯣꯔꯤ ꯑꯣꯏꯅ ꯂꯤꯔꯛꯄꯅꯦꯕꯀꯣ, ꯑꯩ ꯂꯤꯔꯛꯀꯦ, ꯃꯨꯟꯅ ꯇꯥꯎ꯫" "ꯍꯣꯏ, ꯍꯣꯏ, ꯂꯤꯔꯛꯑꯣ ꯚꯥꯏ, ꯇꯥꯊꯣꯛꯁꯦ꯫" ꯆꯥꯗꯣꯡꯗ ꯃꯤ ꯊꯤꯕꯒꯤꯅꯦ, ꯊꯕꯛ ꯇꯧꯕꯗ ꯌꯥꯎꯈꯤꯕ ꯅꯦꯚꯤ ꯑꯃꯈꯛꯀꯤ ꯋꯥꯔꯤꯅꯦꯕꯀꯣ꯫ ꯆꯥꯗꯣꯡꯗꯒꯤ ꯅꯦꯚꯤꯗꯨꯅ ꯃꯥꯒꯤ ꯅꯨꯄꯤꯗ ꯐꯣꯟ ꯇꯧꯋꯦ꯫ ꯅꯦꯚꯤꯗꯨꯅ, "ꯍꯜꯂꯣ, ꯇꯥꯕ꯭ꯔꯥ?" ꯃꯥꯏ ꯅꯨꯄꯤꯅ, "ꯍꯜꯂꯣ, ꯇꯥꯏꯌꯦ, ꯅꯦꯠꯋꯥꯛ ꯈꯤꯇꯪ ꯅꯨꯡꯉꯥꯏꯇꯕ ꯑꯗꯨꯒꯤꯅꯦ꯫" ꯅꯦꯚꯤꯗꯨꯅ, "ꯑꯩꯅ ꯇꯧꯔꯛꯂꯤꯁꯦ ꯆꯥꯗꯣꯡꯒꯤ ꯄꯥꯠ ꯃꯌꯥꯏꯗꯒꯤꯅꯦ, ꯑꯗꯨꯅ ꯅꯦꯠ ꯅꯨꯡꯉꯥꯏꯇꯕ ꯑꯣꯏꯔꯝꯒꯅꯤꯌꯦ꯫" ꯃꯥꯏ ꯅꯨꯄꯤꯗꯨꯅ ꯑꯃꯨꯛ ꯈꯨꯝꯃꯦ, "ꯃꯤꯁꯤꯡꯗꯨꯕꯨ ꯐꯪꯂꯕ꯭ꯔꯣ? ꯃꯐꯝꯗꯨ ꯌꯥꯝ ꯅꯨꯡꯉꯥꯏꯕ꯭ꯔꯕ?" ꯁꯤꯅꯤ꯫ ꯑꯗ ꯅꯦꯚꯤꯗꯨꯅ ꯈꯨꯝꯃꯦ, "ꯐꯪꯂꯦ, ꯐꯪꯂꯦ꯫ ꯌꯥꯝ ꯅꯨꯡꯉꯥꯏꯌꯦ꯫ ꯑꯩꯈꯣꯏꯒꯤ ꯃꯨꯝꯕꯥꯏꯗꯒꯤꯗꯤꯅꯦ ꯃꯅꯤꯄꯨꯔꯅ ꯍꯦꯟꯅ ꯌꯥꯝꯅ ꯆꯥꯎꯈꯠꯂꯝꯂꯦꯗ꯫" ꯅꯨꯄꯤꯗꯨꯅ, "ꯇꯥꯅꯤꯡꯗꯦꯍꯦ, ꯃꯅꯤꯄꯨꯔꯅꯕꯨ ꯀꯃꯥꯏꯅ ꯃꯨꯝꯕꯥꯏꯗꯒꯤ ꯍꯦꯟꯅ ꯆꯥꯎꯈꯠꯇꯣꯏꯅꯣ?" ꯁꯤꯅꯤ꯫ ꯑꯗ ꯅꯦꯚꯤꯗꯨꯅ, "ꯍꯦꯜꯂꯤ, ꯍꯦꯜꯂꯤ, ꯃꯌꯥꯝ ꯑꯃ ꯍꯦꯜꯂꯤ, ꯗꯃꯥꯗꯝ ꯍꯦꯜꯂꯤ꯫" "ꯑꯣ," ꯃꯥꯏ ꯅꯨꯄꯤꯗꯨꯅ ꯈꯨꯝꯃꯦꯀꯣ, "ꯑꯣ, ꯀꯗꯥꯏꯗ ꯍꯦꯜꯂꯤꯕ, ꯀꯔꯤꯗ ꯍꯦꯜꯂꯤꯕ ꯑꯝꯇ ꯍꯥꯏꯔꯣꯅꯦ?" ꯁꯤꯅꯦ꯫ ꯑꯗꯨꯗ ꯅꯦꯚꯤꯗꯨꯅ ꯍꯥꯏꯔꯛꯑꯦ, "ꯃꯅꯤꯄꯨꯔꯒꯤꯗꯤ ꯏꯁꯤꯡ ꯃꯅꯨꯡꯗ ꯁ꯭ꯀꯨꯜꯁꯨ ꯂꯩꯗꯣ, ꯂꯥꯏꯁꯪꯁꯨ ꯂꯩꯗꯣ, ꯁꯤꯇ ꯅꯠꯇꯦ, ꯌꯨꯝꯒ ꯃꯌꯥꯝ ꯑꯃ ꯂꯩꯗ꯫ ꯑꯩꯈꯣꯏꯒꯤ ꯃꯨꯝꯕꯥꯏꯅꯕꯨ ꯁꯃꯨꯗ꯭ꯔ ꯃꯅꯨꯡꯗ ꯁ꯭ꯀꯨꯜ ꯁꯥꯕ ꯉꯝꯖꯕ꯭ꯔꯣ? ꯂꯥꯏꯁꯪꯒ ꯁꯥꯕ ꯉꯝꯖꯕ꯭ꯔꯕ? ꯃꯅꯤꯄꯨꯔꯒꯤꯗꯤ ꯄꯥꯠ ꯃꯅꯨꯡꯗꯅꯦ ꯁ꯭ꯀꯨꯜ, ꯂꯥꯏꯁꯪ, ꯌꯨꯝ, ꯁꯥꯟꯅꯕꯨꯡ ꯂꯣꯏꯅ ꯁꯥꯔꯒ ꯊꯝꯕ ꯉꯝꯃꯤꯅꯦ" ꯁꯤꯅꯤ꯫ ꯌꯥꯝ ꯅꯨꯡꯉꯥꯏꯔꯤ ꯋꯥꯔꯤꯗꯣ꯫